ꯈꯨꯔꯨꯝꯖꯔꯤ ꯃꯌꯥꯝ ꯉꯁꯤꯗꯤ ꯃꯌꯥꯝ ꯑꯩꯈꯣꯏꯅ ꯄꯨꯔ ꯂꯥꯛꯏ ꯃꯊꯦꯜꯁꯤ ꯃꯌꯥꯝ ꯉꯁꯤꯗꯤ ꯃꯪꯒ꯭ꯔꯥ ꯏꯔꯣꯝꯕꯅꯤ ꯃꯌꯥꯝꯅ ꯆꯨꯝꯅ ꯂꯧꯔ ꯆꯥꯅꯕ ꯃꯪꯒ꯭ꯔꯥꯗꯣ ꯑꯗꯨ ꯃꯌꯥꯝ ꯁꯤꯁꯦ ꯑꯩꯈꯣꯏꯅ ꯑꯃꯨꯛ ꯆꯥꯈ꯭ꯔꯦꯕ ꯑꯩꯈꯣꯏ ꯄꯨꯄꯨ ꯂꯩꯉꯩꯗ ꯃꯌꯥꯝ ꯉꯁꯤꯒ ꯑꯃꯨꯛꯀ ꯍꯟꯅ ꯆꯥꯗꯣꯏꯅꯤ ꯃꯌꯥꯝ ꯑꯗꯣ ꯃꯌꯥꯝ ꯆꯥꯗꯕ ꯌꯥꯎꯔꯗꯤ ꯃꯌꯥꯝ ꯏꯔꯣꯜ ꯆꯥꯕ ꯃꯌꯥꯝ ꯍꯥꯎꯕꯅꯦ ꯑꯗꯣ ꯃꯌꯥꯝ ꯑꯗꯨꯗꯒꯤ ꯉꯁꯤꯗꯤ ꯃꯌꯥꯝ ꯀꯩꯅꯣꯅꯦ ꯀꯩ ꯌꯥꯎꯔꯦ ꯀꯔꯤ ꯃꯌꯥꯝꯅ ꯀꯃꯦꯟꯗ ꯆꯝꯐꯨꯠ ꯆꯥꯔꯣ ꯍꯥꯏꯕꯗꯣ ꯒꯖꯔ ꯆꯝꯐꯨꯠꯅꯦ ꯅꯠꯇꯦ ꯒꯖꯔꯅꯦ ꯑꯗꯨꯗꯩ ꯍꯪꯒꯥꯝꯅꯦ ꯍꯪꯒꯥꯝ ꯄꯦꯔꯦ ꯑꯗꯨ ꯃꯌꯥꯝ ꯄꯥꯛꯅꯝ ꯌꯥꯎꯔꯦ ꯑꯗꯨꯗꯒꯤ ꯀꯣꯕꯤ ꯂꯩ ꯀꯥꯡꯍꯧꯅꯦ ꯑꯗꯨ ꯃꯌꯥꯝ ꯁꯤ ꯂꯩꯔꯦ ꯑꯗꯣ ꯃꯌꯥꯝ ꯑꯩꯈꯣꯏ ꯚꯤꯗꯤꯑꯣꯁꯤꯕꯨ ꯑꯍꯥꯟꯕ ꯌꯦꯡꯕ ꯑꯣꯏꯔꯗꯤ ꯅꯨꯡꯁꯤꯕꯤꯗꯨꯅ ꯂꯥꯏꯛ ꯁꯤꯌꯔ ꯁꯕꯁꯀ꯭ꯔꯥꯏꯕ ꯇꯧꯕꯤꯔꯝꯃꯣ ꯑꯗꯨꯒ ꯃꯌꯥꯝ ꯕꯦꯜ ꯑꯩꯈꯣꯏꯁꯨ ꯂꯧꯕꯤꯔꯝꯃꯣ ꯑꯗꯨ ꯃꯌꯥꯝ ꯑꯩꯈꯣꯏ ꯚꯤꯗꯤꯑꯣꯁꯦ ꯂꯣꯏꯕꯐꯥꯎ ꯌꯦꯡꯕꯤꯔꯝꯃꯣ ꯑꯗꯨ ꯃꯌꯥꯝ ꯄꯥꯛꯅꯝꯁꯦ ꯑꯩꯈꯣꯏ ꯏꯃꯨꯡ ꯄꯨꯂꯞ ꯆꯥꯅꯕ ꯇꯧꯋꯦ ꯑꯗꯣ ꯃꯌꯥꯝ ꯇꯪꯈꯥꯏ ꯑꯃ ꯈꯛꯇ ꯑꯩꯈꯣꯏ ꯄꯨꯂꯞꯇꯤ ꯆꯥꯕ ꯉꯝꯃꯣꯏ ꯑꯗꯨ ꯈꯛꯇꯀꯣ ꯌꯦꯠ ꯄꯥꯏꯔꯦ ꯑꯣꯏꯅꯥ ꯅꯠꯇꯕ ꯈꯪꯗꯦ ꯍꯥꯎꯋꯤ ꯑꯗꯨꯗꯤ ꯃꯌꯥꯝ ꯆꯥꯕ ꯍꯧꯅ ꯇꯧꯔꯁꯦ ꯃꯌꯥꯝ ꯃꯍꯤ ꯍꯟꯊꯒꯦ ꯑꯩ ꯆꯝꯐꯨꯠ ꯇꯥꯅ ꯈꯣꯊꯒꯦ ꯌꯥꯝ ꯊꯤꯅ ꯍꯥꯎꯋꯦ ꯆꯝꯐꯨꯠ ꯃꯍꯤ ꯆꯤꯅꯤ ꯊꯥꯛꯇꯕ꯭ꯔꯣ ꯀꯝꯗꯧ ꯑꯗꯣ ꯊꯨꯝꯇꯛ ꯇꯥꯔ ꯑꯁ ꯍꯥꯎꯋꯦ ꯌꯥꯝ ꯊꯤꯅ ꯍꯥꯎꯋꯦ ꯁꯤꯁꯦ ꯑꯩꯈꯣꯏ ꯁꯤ ꯀꯣꯕꯤ ꯀꯥꯡꯍꯧꯁꯦ ꯒꯖꯔꯁꯨ ꯌꯥꯎꯋꯦ ꯌꯥꯝ ꯊꯤ ꯍꯥꯎꯋꯦ ꯏꯔꯣꯝꯕꯁꯤꯗꯤ ꯃꯌꯥꯝ ꯖꯣꯂꯣ ꯆꯤꯞꯅꯦ ꯃꯌꯥꯝ ꯆꯤꯞ ꯑꯃ ꯂꯩꯕꯗꯣ ꯑꯗꯨꯗꯣ ꯆꯥꯒꯦꯗꯧꯕ ꯑꯩꯈꯣꯏ ꯆꯩ ꯁꯨꯗꯕꯤ ꯂꯩ ꯆꯩ ꯁꯨꯔꯗꯤ ꯆꯥ ꯌꯥꯔꯣꯏ ꯀꯌꯥꯝ ꯁꯥꯒꯦ ꯑꯝꯇ ꯌꯦꯡꯉꯤ ꯑꯩ ꯇꯪꯗ꯭ꯔꯤ ꯌꯣꯟꯕ꯭ꯔꯣ ꯇꯪꯗ꯭ꯔꯤ ꯍꯥꯏꯕꯗꯤ ꯁꯤꯅ ꯑꯍꯥꯟꯕ ꯅꯠꯇꯦ ꯍꯥꯏꯕ ꯌꯥꯝ ꯊꯤ ꯍꯥꯎꯋꯦ ꯆꯝꯐꯨꯠꯁꯤꯗꯤ ꯄꯦꯔꯦꯁꯤ ꯆꯥꯗ꯭ꯔꯤꯌꯦ ꯍꯥꯎꯋꯦ ꯑꯗꯣ ꯅꯣꯡꯗ ꯊꯦꯛꯈ꯭ꯔꯣ ꯅꯠꯇꯦ ꯇꯥꯃꯣ ꯀꯩꯅꯣꯅꯦ ꯅꯪ ꯁꯤꯗ ꯆꯥꯛ ꯇꯣꯛꯄ ꯃꯥꯜꯂꯦ ꯐꯨꯔꯤꯠꯇꯣ
ꯃꯪꯒ꯭ꯔꯥꯗꯤ ꯈꯔ ꯇꯣꯏꯁꯦ ꯃꯪꯒ꯭ꯔꯥꯔꯣ ꯑꯗꯣ ꯃꯌꯥꯝ ꯑꯍꯥꯎꯕ ꯃꯌꯥꯝ ꯂꯩꯔꯒ ꯆꯥꯐꯝ ꯈꯪꯗꯕꯗꯣ ꯀꯔꯝꯕ ꯆꯥꯗꯣꯏꯅꯣ ꯈꯪꯗꯕꯗꯣ ꯇꯧꯋꯦꯕ ꯁꯤꯁꯦ ꯁꯤꯁꯨ ꯍꯥꯎꯋꯦ ꯑꯗꯣ ꯆꯥꯐꯝ ꯈꯪꯗꯦꯕ ꯗꯨꯀꯥꯟꯗꯒꯨꯝꯕ ꯆꯪꯕꯁꯦ ꯑꯍꯥꯎꯕ ꯑꯆꯥꯄꯣꯠ ꯌꯣꯟꯕ ꯊꯣꯡ ꯈꯪꯗꯕꯅꯦꯕ ꯁꯨꯝꯕꯒ ꯆꯥꯕꯁꯦ ꯍꯥꯎꯔꯦ ꯁꯤꯗꯤ ꯑꯗꯣ ꯃꯌꯥꯝ ꯑꯩꯈꯣꯏꯁꯦ ꯄꯤꯛꯏꯉꯩꯗ ꯆꯝꯐꯨꯠꯁꯦ ꯀꯩꯗ ꯍꯥꯎꯔꯤꯅꯣ ꯈꯪꯉꯝꯗꯦ ꯑꯗꯣ ꯍꯧꯖꯤꯛ ꯃꯍꯥꯎ ꯐꯖꯅ ꯈꯪꯉꯦ ꯍꯥꯏꯕ ꯃꯨꯊꯤꯅ ꯐꯖꯅ ꯄꯥꯝꯃꯦ ꯆꯝꯐꯨꯠꯁꯦ ꯒꯖꯔ ꯀꯩꯅꯣ ꯍꯥꯎꯕꯅꯤ ꯕꯣꯔꯥ ꯒꯖꯔ ꯕꯣꯔꯥ ꯍꯥꯎꯋꯦ ꯊꯨꯝꯗꯤ ꯈꯤꯇꯪ ꯅꯝꯕꯔꯣ ꯊꯨꯝ ꯑꯣꯀꯦ ꯈꯪꯗ꯭ꯔꯦ ꯑꯗꯣ ꯃꯌꯥꯝ ꯉꯁꯤꯒꯤ ꯀꯔꯤ ꯃꯪꯒ꯭ꯔꯥ ꯄꯥꯡꯒ ꯅꯠꯇꯦ ꯃꯪꯒ꯭ꯔꯥ ꯏꯔꯣꯝꯕ ꯌꯥꯝ ꯍꯥꯎꯋꯦ ꯑꯗꯣ ꯃꯌꯥꯝ ꯑꯗꯣ ꯁꯤ ꯆꯥꯕꯁꯦ ꯑꯩꯈꯣꯏ ꯄꯨꯛꯅꯤꯡ ꯆꯤꯡꯉꯦ ꯑꯍꯥꯟꯕ ꯆꯥꯈꯤꯕꯗꯣ ꯑꯗꯣ ꯍꯥꯏꯕ ꯉꯥꯇꯦ ꯑꯗꯣ ꯉꯁꯤꯒꯤ ꯁꯤ ꯆꯝꯐꯨꯠꯁꯦ ꯈꯔꯗꯤ ꯂꯩꯔꯝꯃꯦ ꯀꯩꯅꯣ ꯍꯪꯒꯥꯝꯁꯦ ꯆꯥꯍꯧꯗ꯭ꯔꯦꯕ ꯍꯥꯎꯋꯦ ꯍꯥꯏꯅ ꯅꯪ ꯆꯥꯗꯕ ꯅꯪꯗꯤ ꯈꯪꯉꯝꯃꯣꯏ ꯍꯪꯒꯥꯝ ꯍꯥꯎ ꯍꯪꯒꯥꯝꯗꯤ ꯆꯥꯗꯦ ꯁꯤꯗꯤ ꯆꯥꯏ ꯄꯥꯛꯅꯝꯁꯨ ꯑꯗꯨꯝ ꯆꯥꯈ꯭ꯔꯦ ꯑꯗꯣ ꯉꯁꯤ ꯃꯊꯦꯜꯁꯦ ꯌꯥꯝ ꯅꯞꯄꯦ ꯍꯥꯏꯕꯗꯤ ꯁ꯭ꯇꯤꯛ ꯌꯥꯝ ꯑꯣꯏꯕ ꯑꯗꯨꯅ ꯏꯁꯤꯡꯁꯦ ꯀꯌꯥꯝ ꯊꯛꯈ꯭ꯔꯦ ꯄꯨꯛꯁꯦ ꯐꯖꯅ ꯊꯟꯒꯠꯂꯦ ꯀꯣꯇ꯭ꯔꯣꯛ ꯂꯥꯎꯔꯦꯕ ꯍꯧꯖꯤꯛ ꯍꯥꯏꯗꯣ ꯆꯣꯛ ꯂꯥꯎꯔꯦ ꯑꯗꯨ ꯃꯌꯥꯝꯅ ꯑꯩꯈꯣꯏ ꯚꯤꯗꯤꯑꯣꯁꯤꯕꯨ ꯑꯍꯥꯟꯕ ꯌꯦꯡꯕꯤꯕ ꯑꯣꯏꯔꯗꯤ ꯅꯨꯡꯁꯤꯕꯤꯗꯨꯅ ꯂꯥꯏꯛ ꯁꯤꯌꯔ ꯁꯕꯁꯀ꯭ꯔꯥꯏꯕ ꯇꯧꯕꯤꯔꯝꯃꯣ ꯑꯗꯨꯒ ꯃꯌꯥꯝꯅ ꯕꯦꯜ ꯑꯥꯏꯀꯣꯟꯁꯨ ꯅꯝꯕꯤꯔꯝꯃ ꯀꯥꯎꯕꯤꯔꯝꯒꯗꯕ ꯃꯌꯥꯝ ꯑꯗꯣ ꯃꯌꯥꯝꯅ ꯑꯩꯈꯣꯏ ꯚꯤꯗꯤꯑꯣꯁꯦ ꯂꯣꯏꯕꯐꯥꯎ ꯌꯦꯡꯕꯤꯕꯒꯤꯗꯃꯛꯇ ꯑꯩꯈꯣꯏꯅ ꯀꯣꯂꯣꯝ ꯊꯥꯒꯠꯆꯔꯤ ꯑꯗꯣ ꯃꯌꯥꯝ ꯃꯊꯪ ꯚꯤꯗꯤꯑꯣꯗ ꯎꯅꯔꯁꯦ ꯉꯁꯤꯒꯤꯗꯤ ꯕꯥꯏ ꯕꯥꯏ ꯕꯥꯏ